Haima. Lilija, nandi lobo laktraba? Laktri sir. Kadorozano khangdi. Kari muhainagi saino nesia. Ai angangdui lobo suangam. Haima. Mayumdam ta tintoknaba tawbiyo nesi. Ai cha thakte. Nisinadi sir si sayam pami haina. Ai thakte di thakte. Kaino nangna dyangko thara wangangi duba. Putokro chalo. Jairamde. Sir di ayonde am luna tawi nesi. Haima. Kaino ni saraibo. Nate hauji phawba ibungoda sar kauribro. Kauri nesi. Sibu kamain kaurin tauriju. Lilija. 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 Tadrabu kaino. Kaya sir. Kaino ne. Aigi tawel ama swai leibedo. Adu ubro na. Kaino na haisiba. Sir gidi khangdi. Karamba tawel na sir. Yareda nang khangdradi. Sum ubra na hangmani. Gyanam taslaktre da tawis. Shine par. Thanil. Kaya nesia. Ibemagi matangda wamta khanasi. Ibemase angangsu oiri. Ipangsu pangje. Samsu yam sammi. Magi matau sidane. Thoine hena nungsiba haibadu oire ne sidi. Sinasi oire. Magi 12 ki exam se simatang thadu on bana phatro. Nangi kari mod laigeba. Nesina phani khanbado. Adudum tobiyu. Aigidi yade. Hanadagi shohongna nesige pamada ina yadun talaki. Hoji shodum yakini. Matung tarakpadasu nesige pamba thunganabagi damakta ai sem saduna leiri. Haima. Masidi
ꯁꯥꯔ ꯑꯩ ꯉꯁꯤꯗꯤ ꯁꯥꯔꯗ ꯋꯥ ꯌꯥꯝ ꯍꯥꯏꯅꯤꯡꯉꯤ ꯑꯩꯅ ꯃꯔꯝ ꯑꯣꯏꯔꯒ ꯁꯥꯔꯒꯤ ꯄꯨꯟꯁꯤꯗ ꯑꯌꯦꯠꯄ ꯑꯣꯏꯔꯦ ꯍꯥꯏꯕ ꯑꯩ ꯈꯪꯉꯤ ꯑꯩꯕꯨ ꯍꯦꯛ ꯄꯣꯛꯂꯤꯕ ꯏꯄꯥꯅ ꯐꯥꯎ ꯑꯆꯨꯝ ꯑꯔꯥꯟ ꯀꯔꯤꯅꯣ ꯈꯪꯗ ꯂꯩꯀꯥꯏ ꯃꯥꯡꯗ ꯏꯀꯥꯏ ꯐꯤꯔꯨꯛ ꯈꯨꯝꯍꯜꯂꯦ ꯍꯥꯏꯗꯨꯅ ꯑꯩꯕꯨ ꯏꯟꯊꯣꯛꯄꯤꯔꯦ ꯃꯪꯗ ꯐꯥꯎ ꯃꯪꯉꯨꯗꯕ ꯊꯧꯗꯣꯛ ꯑꯃꯅ ꯉꯁꯤꯗꯤ ꯑꯩ ꯆꯪꯖꯐꯝ ꯑꯃꯠꯇ ꯂꯩꯇ꯭ꯔꯦ ꯍꯤꯔꯥ ꯂꯩꯕꯤꯁꯨ ꯑꯣꯏꯍꯜꯂꯦ ꯇꯣꯟꯗ꯭ꯔꯥ ꯅꯨꯄꯤꯒꯤ ꯃꯄꯣꯛꯁꯦ ꯁꯥꯔ ꯐꯔꯦ ꯃꯁꯤꯁꯨ ꯑꯩꯒꯤ ꯂꯥꯏꯕꯛꯅꯅꯤ ꯈꯟꯗꯣꯛꯑꯒꯦ ꯑꯗꯨꯕꯨ ꯁꯥꯔꯒꯤ ꯋꯥꯈꯜꯅ ꯏꯪꯅꯕ ꯑꯩꯅ ꯃꯔꯝ ꯑꯣꯏꯔꯒ ꯁꯥꯔꯗꯁꯨ ꯑꯌꯦꯠꯄ ꯑꯣꯏꯗꯅꯕ ꯑꯩꯅ ꯆꯠꯀꯗꯕ ꯂꯝꯕꯤꯗꯨꯗꯤ ꯅꯪꯅ ꯇꯥꯛꯄꯤꯌꯨ ꯑꯩ ꯈꯣꯡꯁꯦ ꯊꯥꯡꯕꯗꯣ ꯁꯥꯔ ꯑꯩ ꯈꯣꯡꯁꯦ ꯊꯥꯡꯕꯗꯣ ꯁꯥꯔ ꯆꯪꯍꯜꯂꯣ ꯌꯥꯃꯨꯡ ꯁ꯭ꯀꯨꯜ ꯆꯠꯇꯣꯏꯅꯤ ꯌꯥꯅꯤꯌꯦ ꯑꯩ ꯑꯗꯨꯝ ꯊꯥꯡꯉꯒꯦ ꯌꯥꯅꯤꯌꯦ ꯑꯩ ꯑꯗꯨꯝ ꯄꯨꯔꯒꯦ ꯌꯥꯔꯅꯤ ꯑꯩ ꯑꯗꯨꯝ ꯄꯨꯒꯦ ꯌꯥꯔꯅꯤ ꯑꯩ ꯑꯗꯨꯝ ꯊꯥꯡꯕꯤꯔꯒꯦ ꯌꯥꯔꯅꯤ ꯂꯤꯂꯤꯆꯥ ꯅꯪ ꯁꯤꯗ ꯑꯝꯇ ꯂꯥꯛꯎꯅꯦ ꯀꯩ ꯍꯥꯏꯒꯦ ꯁꯥꯔ ꯁꯥꯔ ꯀꯥꯏꯅ ꯆꯩ ꯆꯥꯒꯦꯔ ꯅ ꯀꯩꯒꯤꯅꯣ ꯁꯥꯔ ꯅꯦꯁꯤꯅ ꯑꯩꯉꯣꯟꯗ ꯀꯩ ꯀꯧ ꯍꯥꯏ ꯌꯥꯝꯕꯨꯡ ꯀꯧ ꯍꯥꯏꯌꯦ ꯑꯗꯨꯒ ꯀꯩꯒꯤꯅ ꯑꯩꯉꯣꯟꯗ ꯁꯥꯔ ꯀꯧꯔꯤꯕ ꯁꯥꯔꯅ ꯌꯥꯝꯕꯨꯡ ꯀꯧꯕ ꯌꯥꯔꯣꯏ ꯍꯥꯏꯗꯨꯗꯤ ꯑꯃꯨꯛꯀꯁꯨ ꯁꯥꯔ ꯍꯥꯏꯅꯦ ꯃꯁꯦ ꯁꯤ ꯌꯥꯝꯕꯨꯡ ꯍꯥꯏꯒꯦ ꯇꯧꯕꯅꯦ ꯍꯣ ꯑꯗꯨꯅꯤ ꯁꯦ ꯇꯥꯏꯁꯦ ꯑꯝꯇ ꯄꯨꯜꯂꯛꯎꯁꯦ ꯌꯥꯝꯕꯨꯡ ꯑꯩꯗꯤ ꯇꯥꯏ ꯂꯣꯟꯕꯗꯤ ꯍꯩꯇꯤꯌꯦ ꯑꯁ ꯂꯣꯏꯔꯦꯍꯦ
ꯇꯥꯏ ꯂꯣꯟꯕꯁꯨ ꯑꯃꯨꯛ ꯍꯩꯔꯝꯗ꯭ꯔꯦ ꯌꯨꯝꯗꯗꯤ ꯇꯥꯆꯧꯒ ꯄꯥꯕꯨꯡꯒꯅ ꯑꯗꯨꯝ ꯂꯣꯟꯕꯤꯌꯦ ꯍꯣꯏ ꯌꯥꯔꯦꯁꯦ ꯄꯤꯔꯛꯑꯣ ꯑꯩ ꯂꯣꯜꯂꯒꯦ ꯑꯗꯣ ꯑꯩ ꯉꯁꯤꯗꯗꯤ ꯅꯪꯅ ꯍꯨꯆꯟꯕꯤꯔꯛꯑꯣꯕ ꯀꯩꯒꯤꯅꯣ ꯁꯥꯔ ꯌꯥꯝꯕꯨꯡ ꯑꯩꯗꯤꯅꯦ ꯅꯪꯅ ꯌꯥꯝ ꯍꯣꯠꯅꯤꯡꯕꯗꯣ ꯁꯦ ꯍꯨꯛꯆꯜꯂꯛꯑꯣꯁꯦ ꯌꯥꯝꯕꯨꯡ ꯆꯤꯡꯁꯤꯟꯕ ꯌꯥꯗꯤꯌꯦ ꯑꯁ ꯍꯩꯈꯤꯗ꯭ꯔꯦꯍꯦ ꯅꯪꯁꯤꯗꯤ ꯁꯤꯁꯤꯗ ꯄꯥꯔꯒ ꯕꯛꯆꯤꯡꯅ ꯌꯥꯝꯅꯤ ꯀꯩꯗꯧꯔꯒꯦ ꯌꯥꯔꯦ ꯈꯧꯔꯤꯒ ꯂꯣꯏ ꯀꯥꯏꯕ ꯇꯥꯔꯦ ꯑꯩꯗꯁꯨ ꯆꯠꯍꯧꯔꯒꯦ ꯐꯖꯅ ꯂꯦꯝꯃꯨꯀꯣ ꯉꯟꯅ ꯍꯜꯂꯛꯀꯗꯣꯏꯅꯤ ꯇꯨꯝꯕ ꯂꯥꯛꯑꯕ ꯉꯁꯤꯗꯒꯤꯗꯤ ꯐꯃꯨꯡꯗ ꯄꯨꯟꯅ ꯇꯨꯝꯃꯨꯔꯁꯦ ꯀꯩꯒꯤꯅꯣ ꯌꯥꯝꯕꯨꯡ ꯅꯪ ꯉꯁꯥꯏ ꯐꯃꯨꯡꯗ ꯇꯨꯝꯗ꯭ꯔꯗꯤ ꯅꯪꯕꯨ ꯁꯤꯗ ꯁꯨꯝ ꯇꯨꯝꯒꯗ꯭ꯔꯣ ꯌꯨꯝꯁꯤꯗꯕꯨ ꯑꯩꯒꯤ ꯀꯥꯕꯨ ꯂꯩꯕ꯭ꯔꯣ ꯌꯥꯝꯕꯨꯡ ꯌꯥꯝꯕꯨꯡ ꯇꯨꯝꯕꯤꯔꯨꯔꯣ ꯍꯌꯦꯡ ꯍꯧꯒꯠꯄ ꯊꯦꯡꯈ꯭ꯔꯅꯤ ꯅꯪ ꯑꯩꯉꯣꯟꯗ ꯀꯌꯥꯝ ꯀꯨꯏꯅ ꯋꯥꯔꯧꯈꯤꯗꯣꯏꯅꯣ ꯑꯩꯗꯤ ꯌꯥꯝꯕꯨꯡꯗ ꯀꯩꯒꯤ ꯋꯥꯔꯧꯗꯣꯏꯕ ꯋꯥꯔꯧꯕ ꯀꯩꯁꯨ ꯂꯩꯇꯦ ꯌꯥꯝꯕꯨꯡ ꯑꯗꯨꯗꯤ ꯇꯨꯝꯃꯨꯔꯁꯤ ꯂꯥꯎ ꯌꯥꯝꯕꯨꯡ ꯇꯨꯝꯕꯤꯔꯨꯔꯣ ꯑꯩꯗꯤ ꯁꯤꯗ ꯁꯨꯝ ꯊꯨꯝꯖꯍꯧꯔꯒꯦ ꯋꯥꯔꯧꯕꯤꯅꯨ ꯌꯥꯝꯕꯨꯡ ꯐꯔꯦ ꯅꯪꯅ ꯌꯥꯅꯤꯡꯗ꯭ꯔꯕꯅꯤꯅ ꯑꯩ ꯍꯥꯏꯔꯔꯣꯏ ꯁꯦ ꯑꯁꯤꯕꯨ ꯇꯨꯡꯒ꯭ꯔꯖꯥꯠꯂꯣ ꯑꯁ ꯄꯨꯡ ꯀꯌꯥ ꯇꯥꯔꯖꯥꯠꯅꯣ ꯑꯁ ꯊꯦꯡꯉꯤꯅꯦ ꯌꯥꯝꯕꯨꯡ ꯑꯩ ꯁꯤꯗ ꯀꯃꯥꯏꯅ ꯇꯨꯝꯃꯝꯃꯤꯅꯣ ꯑꯦ ꯑꯩꯗꯤ ꯈꯪꯗꯦꯍꯦ ꯀꯃꯥꯏꯅ ꯇꯨꯝꯃꯝꯃꯤꯖꯥꯠꯅꯣ ꯍꯥꯏꯖꯤꯟꯅꯅꯣ ꯉꯍꯥꯟꯃꯨꯛꯁꯨ ꯌꯥꯝꯕꯨꯡꯅ ꯑꯩ ꯊꯥꯡꯉꯝꯃꯤꯗꯨꯗꯤ ꯅꯍꯥꯟꯃꯨꯛ ꯊꯥꯡꯉꯝꯃꯁꯨ ꯉꯁꯤꯗꯤ ꯈꯪꯗꯦꯕ ꯑꯩꯅ ꯅꯠꯇꯦ ꯍꯥꯏꯖꯤꯟꯅꯅꯣ ꯌꯥꯝꯕꯨꯡ ꯑꯩ ꯌꯥꯝꯕꯨꯡꯒꯤ ꯐꯃꯨꯡꯁꯤꯗ ꯇꯨꯝꯅꯤꯡꯗꯦ ꯍꯥꯏꯕ ꯅꯠꯇ꯭ꯔꯣ ꯀꯩꯗꯧꯕꯒꯤ ꯑꯩꯕꯨ ꯂꯣꯟꯅ ꯊꯥꯡꯉꯝꯃꯤꯅꯣ ꯍꯥꯏꯕ ꯅꯃꯥꯏ ꯅꯨꯡꯁꯤꯕꯗꯨꯗ ꯀꯥꯡ ꯆꯤꯛꯄꯗꯣ ꯌꯦꯡ ꯉꯝꯃꯛꯇ꯭ꯔꯕ ꯑꯗꯨꯏꯁꯨ
ꯀꯅꯥꯅ ꯊꯥꯡꯉꯣ ꯍꯥꯏꯒꯦ ꯅꯉꯣꯟꯗ ꯅꯪ ꯑꯩ ꯑꯩ 나, 아, 내시 오대, 내시 오대. 같이 미우,